All India Private Schools Association New Delhiꯅ ꯒ꯭ꯔꯥꯃꯤꯅꯥ ꯕꯤꯗ꯭ꯌꯥ ꯖ꯭ꯌꯣꯇꯤ ꯚꯥꯔꯠ ꯍꯥꯏꯗ꯭ꯔꯕꯥꯗꯀ ꯈꯨꯠꯁꯝꯅꯗꯨꯅ ꯁꯤꯟꯗꯨꯅ ꯃꯅꯤꯄꯨꯔ ꯑꯦꯗꯨꯇꯦꯛ ꯁꯃꯤꯠ ꯑꯃꯁꯨꯡ ꯑꯦꯗꯨꯀꯦꯇꯔꯁ ꯑꯦꯋꯥꯔꯗ 2024 ꯂꯥꯎꯊꯣꯛꯄꯒꯤ ꯊꯧꯔꯝ ꯑꯃ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗ ꯄꯥꯡꯊꯣꯛꯈ꯭ꯔꯦ꯫ ꯊꯧꯔꯝ ꯑꯗꯨꯗ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ chairman Akham Joykumar, All Manipur Recognised Private Schools Welfare Associationꯒꯤ president ꯂꯥꯏꯁ꯭ꯔꯝ ꯖꯣꯏ ꯈꯨꯃꯟ, ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟ ꯑꯣꯐ ꯑꯦꯟꯊ꯭ꯔꯣꯄꯣꯂꯣꯖꯤꯒꯤ ꯔꯤꯇꯥꯌꯔ ꯄ꯭ꯔꯣꯐꯦꯁꯔ ꯗꯣꯛꯇꯔ W ꯅꯕꯀꯨꯃꯥꯔ, All India Private Schools Associationꯒꯤ managing director advocate ꯁꯤꯖꯨ ꯑꯒꯁꯇꯤꯟ ꯑꯃꯗꯤ ꯑꯦꯛꯖꯤꯀ꯭ꯌꯨꯇꯤꯚ ꯗꯥꯏꯔꯦꯛꯇꯔ ꯁꯣꯃꯥ ꯁꯦꯈꯔ ꯑꯃꯗꯤ AIPSAꯒꯤ ꯃꯅꯤꯄꯨꯔ ꯁ꯭ꯇꯦꯠ ꯄ꯭ꯔꯁꯤꯗꯦꯟꯠ ꯗꯣꯛꯇꯔ ꯁꯤꯕꯂꯣꯔꯤ ꯌꯥꯎꯅ ꯃꯔꯨꯑꯣꯏꯕ ꯃꯤꯑꯣꯏꯁꯤꯡ ꯀꯌꯥꯅ ꯁꯔꯨꯛ ꯌꯥꯈꯤ꯫ ꯋꯟ ꯅꯦꯁꯟ, ꯋꯟ ꯀꯔꯤꯀꯨꯂꯝ ꯍꯥꯏꯕ ꯊꯤꯝ ꯑꯁꯤꯒꯤ ꯃꯈꯥꯗ ꯄꯥꯡꯊꯣꯛꯈꯤꯕ ꯊꯧꯔꯝ ꯑꯗꯨꯗ ꯁꯔꯨꯛ ꯌꯥꯈꯤꯕ ꯑꯦꯖꯨꯀꯦꯇꯔꯁꯤꯡꯒ ꯔꯤꯁꯣꯔꯁ ꯄꯔꯁꯟꯁꯤꯡꯒ ꯏꯟꯇꯔꯦꯛꯁꯟ ꯇꯧꯗꯨꯅ ꯁ꯭ꯀꯨꯜ ꯑꯦꯖꯨꯀꯦꯁꯟꯗ ꯑꯍꯣꯡꯕ ꯄꯨꯔꯛꯅꯕ ꯋꯥꯐꯝ ꯀꯌꯥ ꯀꯨꯞꯅ ꯅꯩꯅꯈꯤ꯫